ꯑꯩ ꯏꯁꯥꯃꯛ ꯎꯔꯤꯈꯤꯃꯪ ꯀꯨꯟꯖꯣꯜ ꯁꯤꯡ ꯋꯥꯔꯜ ꯃꯤꯇꯩ ꯀꯥꯎꯟꯁꯤꯜ WMC ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟ ꯑꯣꯏꯅ ꯊꯧ ꯄꯨꯖꯕꯅꯤ꯫ ꯋꯥꯔꯜ ꯃꯤꯇꯩ ꯀꯥꯎꯟꯁꯤꯜ WMCꯒꯤ ꯆꯍꯤꯒꯤ ꯑꯣꯏꯅ ꯆꯠꯊꯖꯕ ꯃꯔꯤꯁꯨꯕ ꯃꯤꯐꯝ ꯃꯅꯤꯄꯨꯔ ꯁ꯭ꯇꯦꯠꯀꯤ ꯃꯅꯨꯡꯗ ꯂꯩꯕ ꯀꯛꯆꯤꯡ ꯗꯤꯁꯇ꯭ꯔꯤꯛꯀꯤ ꯁꯨꯒꯅꯨꯗ ꯂꯥꯛꯂꯤꯕ ꯏꯪ ꯁꯣꯛ 2019ꯒꯤ ꯖꯅꯋꯥꯔꯤꯒꯤ ꯇꯥꯡ 19 ꯅꯣꯡꯃꯥꯏꯖꯤꯡ ꯅꯨꯃꯤꯠꯇ ꯅꯣꯡꯃꯒꯤ ꯑꯣꯏꯅ ꯄꯥꯡꯊꯣꯛꯆꯔꯒꯅꯤ꯫ ꯃꯥꯂꯦꯝꯁꯤꯗ ꯂꯩꯔꯤꯕ ꯃꯤꯇꯩ ꯑꯩꯈꯣꯏꯁꯦ ꯑꯃꯠꯇꯅꯤ ꯍꯥꯏꯕ ꯋꯥꯈꯜꯂꯣꯟ ꯑꯁꯤ ꯅꯧꯍꯧꯅꯅ ꯅꯤꯡꯁꯤꯡꯃꯤꯟꯅꯕꯅ ꯑꯁꯤꯒꯨꯝꯂꯕ ꯃꯤꯐꯝ ꯑꯁꯤꯒꯤ ꯅꯨꯡꯒꯤ ꯑꯣꯏꯕ ꯋꯥꯈꯜꯂꯣꯟ ꯑꯣꯏꯒꯅꯤ꯫ ꯂꯣꯏꯅꯅ WMCꯅ ꯍꯥꯟꯅꯗꯒꯤ ꯋꯥꯔꯦꯞ ꯂꯧꯗꯨꯅ ꯏꯁꯇ꯭ꯔꯒꯜ ꯆꯪꯁꯤꯜꯂꯛꯈꯤꯕ ꯃꯤꯇꯩꯕꯨ ꯚꯥꯔꯠ ꯁꯪꯕꯤꯙꯥꯟꯒꯤ ꯁꯦꯗ꯭ꯌꯨꯜ ꯇ꯭ꯔꯥꯏꯕꯀꯤ ꯂꯤꯁꯇ ꯆꯜꯍꯟꯒꯗꯕꯅꯤ ꯍꯥꯏꯕ ꯐꯤꯔꯦꯞ ꯑꯁꯦ ꯃꯤꯐꯝ ꯑꯁꯤꯗ ꯑꯃꯨꯛꯀ ꯍꯟꯅ ꯅꯤꯡꯁꯤꯡꯒꯅꯤ ꯑꯃꯁꯨꯡ ꯆꯦꯠꯁꯤꯜꯍꯟꯒꯅꯤ꯫ ꯑꯁꯤꯒꯨꯝꯕ ꯃꯤꯐꯝ ꯑꯁꯤꯗ ꯄ꯭ꯔꯖꯥ ꯃꯤꯌꯥꯝꯅ ꯃꯇꯦꯡ ꯄꯥꯡꯕꯤꯌꯨ ꯑꯃꯗꯤ ꯁꯔꯨꯛ ꯌꯥꯕꯤꯌꯨ ꯍꯥꯏꯅ ꯑꯩꯅ WMC ꯃꯅꯤꯄꯨꯔ ꯁ꯭ꯇꯦꯠ ꯌꯨꯅꯤꯠꯀꯤ ꯇꯔꯞꯇꯒꯤ ꯈꯨꯔꯨꯝꯖꯔꯤ꯫